ꯑꯩꯈꯣꯏꯒꯤ ꯂꯩꯕꯥꯛꯀꯤ ꯃꯤꯗꯜ ꯀ꯭ꯂꯥꯁ ꯐꯦꯃꯤꯂꯤꯁꯤꯡ ꯑꯁꯦ ꯂꯟꯗꯣꯟꯅ ꯅꯝꯂꯒ, ꯂꯟꯗꯣꯟꯅ ꯅꯜꯂꯒ ꯍꯤꯡꯕꯅ ꯑꯉꯝꯕꯅꯤ ꯍꯥꯏꯔꯤ꯫ ꯏꯁꯥꯒꯤꯁꯨ ꯁꯦꯝ ꯀꯟꯗꯤꯁꯟꯅꯤ, ꯃꯤꯒꯤ ꯂꯟꯗꯣꯟ ꯌꯥꯎꯅ ꯍꯤꯡꯕ ꯃꯊꯧ ꯇꯥꯔꯦ꯫ ꯍꯧꯖꯤꯛꯁꯨ ꯂꯟꯗꯣꯟ ꯂꯩ꯫ ꯃꯁꯤ ꯃꯤꯁꯇꯦꯛ ꯑꯅꯤꯗꯒꯤ ꯑꯣꯏꯕ ꯌꯥꯏ꯫ ꯑꯃꯅ ꯏꯁꯥꯒꯤ ꯐꯤꯅꯥꯟꯁꯤꯌꯦꯜ ꯃꯦꯅꯦꯖꯃꯦꯟꯁꯦ ꯍꯩꯇꯕ, ꯃꯁꯤꯗꯒꯤ ꯑꯣꯏꯈꯤꯕ ꯌꯥꯏ, ꯅꯠꯇ꯭ꯔꯒ ꯎꯄꯥꯏ ꯂꯩꯇꯗꯨꯅ ꯀꯅꯥꯒꯨꯝꯕꯗ ꯑꯣꯏꯕ ꯌꯥꯏ꯫ ꯎꯄꯥꯏ ꯂꯩꯇꯕꯅ ꯑꯣꯏꯈꯤꯕꯁꯨ ꯌꯥꯏ꯫ ꯏꯚꯦꯟ ꯐꯦꯃꯤꯂꯤ ꯑꯃꯃꯝꯗꯗꯤ ꯃꯤꯒꯤ ꯂꯟꯗꯣꯟ ꯁꯤꯡꯂꯝꯗꯅ ꯁꯤꯕ ꯃꯤ ꯌꯥꯎꯅꯈꯤ꯫ ꯃꯁꯤ ꯌꯥꯝꯅ ꯐꯠꯇꯦ꯫ ꯇꯥꯟꯕꯅ ꯈꯖꯤꯛ, ꯈꯔꯆꯥꯅ ꯃꯌꯥꯝ꯫ ꯑꯗꯨꯗꯒꯤ ꯀ꯭ꯔꯦꯗꯤꯠ ꯀꯥꯔꯗ ꯌꯨꯁ ꯇꯧꯕ, ꯃꯤꯉꯣꯟꯗꯒꯤ ꯏꯟꯇꯔꯦꯁꯀ ꯁꯦꯜ ꯂꯧꯁꯤꯟꯕ, ꯃꯣꯕꯥꯏꯜ EMIꯗ ꯂꯧꯕ, ꯄꯥꯔꯁꯣꯅꯦꯜ ꯂꯣꯟ ꯂꯧꯕ, ꯂꯣꯟ ꯂꯧꯔꯒ ꯌꯨꯝ ꯁꯥꯕ, ꯂꯣꯟ ꯂꯧꯔꯒ ꯂꯣꯟ ꯁꯤꯡꯕ, ꯑꯁꯨꯝꯅ ꯇꯞꯅ ꯇꯞꯅ ꯐꯤꯅꯥꯟꯁꯤꯌꯦꯜ ꯃꯤꯁꯃꯦꯅꯦꯖꯃꯦꯟꯗꯒꯤ ꯅꯣꯡꯃ ꯅꯣꯡꯃꯒꯤ ꯄꯨꯊꯔꯛꯇꯨꯅ ꯃꯥꯏꯅꯁ ꯑꯣꯏꯈꯤ꯫ ꯃꯤꯃꯥꯡꯗ ꯊꯣꯛꯄ ꯉꯝꯂꯛꯇꯕꯒꯤ ꯀꯟꯗꯤꯁꯟ ꯂꯥꯛꯏ꯫ ꯁꯥꯊꯤꯅ ꯋꯥꯈ꯭ꯔꯕ ꯀꯟꯗꯤꯁꯟ ꯑꯃꯅꯤ꯫ ꯃꯁꯤ ꯌꯥꯝ ꯁꯥꯊꯤꯕ ꯄ꯭ꯔꯣꯕ꯭ꯂꯦꯝ ꯑꯃꯅꯤ꯫ ꯑꯗꯨꯒ ꯃꯁꯤꯒꯤ ꯄ꯭ꯔꯣꯕ꯭ꯂꯦꯝꯁꯤꯡ ꯑꯁꯦ ꯑꯉꯝꯕ ꯃꯤꯗꯜ ꯀ꯭ꯂꯥꯁ ꯐꯦꯃꯤꯂꯤꯒꯤ ꯃꯤꯁꯤꯡꯅ ꯍꯦꯟꯅ ꯐꯦꯁ ꯇꯧꯏꯁꯤꯅꯤ꯫ ꯗꯤꯁꯦꯝꯕꯔ 2023ꯗ ꯚꯥꯔꯠꯀꯤ 10 ꯀ꯭ꯔꯣꯔꯅ ꯀ꯭ꯔꯦꯗꯤꯠ ꯀꯥꯔꯗ ꯌꯨꯁ ꯇꯧꯈꯤꯕꯒꯤ ꯔꯤꯄꯣꯔꯠ ꯂꯩ꯫ ꯀ꯭ꯔꯦꯗꯤꯠ ꯀꯥꯔꯗ ꯀꯔꯤꯒꯤ ꯌꯨꯁ ꯇꯧꯗꯣꯔꯤꯅꯣ? ꯀ꯭ꯔꯦꯗꯤꯠ ꯀꯥꯔꯗ ꯂꯥꯡ ꯃꯈꯜ ꯑꯃꯅꯤ ꯍꯥꯏꯔꯤ ꯑꯦꯛꯁꯄꯥꯔꯠꯁꯤꯡꯅ꯫ ꯑꯗꯨꯒꯨꯝꯕ ꯄ꯭ꯂꯥꯁꯇꯤꯛ ꯃꯅꯤ ꯑꯃꯅꯤ ꯃꯁꯦ꯫ ꯄ꯭ꯂꯥꯁꯇꯤꯛ ꯃꯅꯤꯒꯤ ꯇꯥꯏꯞꯅꯤ꯫ ꯃꯁꯤꯗꯒꯤ ꯈꯔꯆꯥ ꯇꯧꯕꯗ ꯅꯨꯡꯉꯥꯏꯇꯕꯁꯤ ꯊꯣꯏꯅ ꯄꯣꯛꯇꯕ, ꯁꯠ ꯈꯔꯆꯥ ꯇꯧꯊꯣꯛꯄ, ꯍꯦꯛꯇ ꯈꯔꯆꯥ ꯇꯧꯊꯣꯛꯄ, ꯑꯗꯨꯗꯒꯤ ꯁꯤꯡꯕꯗꯅ ꯋꯥꯕ꯫ ꯃꯁꯤꯒꯤ ꯃꯅꯨꯡꯗ ꯂꯩꯔꯤꯕ ꯍꯤꯗꯦꯟ ꯆꯥꯔꯖ ꯌꯥꯝꯃꯤꯁꯤꯅꯤ꯫ ꯑꯩꯈꯣꯏꯒꯤ ꯀꯣꯛꯅ ꯂꯥꯝꯕ ꯐꯪꯗꯕ ꯑꯗꯨꯒꯨꯝꯕ ꯆꯥꯔꯖ ꯀꯌꯥ ꯌꯥꯎꯏ꯫ ꯑꯗꯨꯅ ꯂꯟꯗꯣꯟꯗꯒꯤ ꯍꯤꯡꯒꯦ ꯈꯜꯂꯕꯗꯤ ꯏꯁꯥꯒꯤ ꯂꯤꯕꯤꯡ ꯁ꯭ꯇꯦꯟꯗꯔꯠ ꯑꯁꯦ ꯁ꯭ꯇꯦꯞ ꯑꯃ ꯗꯥꯎꯟ ꯇꯧꯒꯗꯕꯅꯤ ꯍꯥꯏꯕꯁꯦ ꯐꯤꯅꯥꯟꯁꯤꯌꯦꯜ ꯑꯦꯛꯁꯄꯥꯔꯠꯁꯤꯡꯒꯤ ꯋꯥꯅꯤ꯫ ꯀꯥꯔ ꯊꯧꯔꯦ, ꯊꯧ, ꯅꯣ ꯄ꯭ꯔꯣꯕ꯭ꯂꯦꯝ꯫ ꯅꯨꯡꯇꯤꯒꯤ ꯊꯧꯗꯣꯛꯀꯅꯨ, ꯃꯊꯧ ꯇꯥꯕꯇ ꯊꯧꯔꯤꯆꯣ꯫ ꯇꯨ ꯋꯤꯂꯔ ꯊꯧꯔꯒ ꯆꯠꯂꯣ꯫ ꯌꯥꯔꯗꯤ ꯄꯕ꯭ꯂꯤꯛ ꯇ꯭ꯔꯥꯟꯁꯄꯣꯔꯠ ꯃꯔꯛ ꯃꯔꯛꯇ ꯌꯨꯁ ꯇꯧꯕ ꯇꯥꯏ, ꯈꯔꯆꯥ ꯍꯟꯊꯍꯟꯕ ꯇꯥꯏ꯫ ꯑꯅꯤꯁꯨꯕꯅ ꯍꯣꯝ ꯂꯣꯟ꯫ ꯃꯤꯒꯤ ꯐꯖ ꯐꯖꯕ ꯌꯨꯝ ꯁꯥꯕ ꯎꯔꯦ, ꯑꯩꯒꯤꯁꯨ ꯂꯩꯇ ꯌꯥꯗꯦ ꯍꯥꯏꯗꯨꯅ ꯊꯕꯛ ꯃꯆꯥ ꯑꯃ ꯐꯪꯕꯒ ꯍꯣꯝ ꯂꯣꯟ ꯂꯧꯈꯥꯏꯔꯒ ꯌꯨꯝ ꯁꯥꯅꯕ ꯍꯣꯠꯅꯕ, ꯑꯗꯨꯒ ꯃꯁꯤꯒꯤ ꯏꯟꯇꯔꯦꯁ ꯑꯁꯦ ꯍꯦꯛ ꯁꯤꯡꯕꯗ ꯁꯤꯡꯕꯗ ꯑꯣꯜꯋꯦꯁ ꯐꯤꯅꯥꯟꯁꯤꯌꯦꯜ ꯇꯥꯏꯠ ꯑꯣꯏꯅ ꯍꯤꯡꯕ ꯑꯃ ꯆꯪꯉꯤ꯫ ꯍꯣꯝ ꯂꯣꯟ ꯑꯗꯨꯅ ꯂꯣꯏꯗꯦ, ꯍꯣꯝ ꯂꯣꯟ ꯑꯗꯨꯅ ꯂꯣꯏꯗꯦ꯫ ꯌꯨꯝ ꯑꯃ ꯁꯥꯔꯗꯤ ꯌꯨꯝꯗꯨꯅ ꯍꯥꯏ ꯍꯥꯏꯔꯤ, ꯑꯩꯕꯨ ꯇꯆ ꯇꯧꯗꯨꯅ ꯌꯦꯡꯉꯨ, ꯁꯣꯛꯇꯨꯅ ꯌꯦꯡꯉꯨ, ꯀꯩꯇꯧꯒꯦ ꯌꯦꯡꯉꯨ ꯍꯥꯏꯕꯁꯦ ꯄ꯭ꯔꯃꯥꯟꯅꯤ꯫ ꯌꯨꯝ ꯑꯃ ꯁꯥꯕꯁꯤꯗ ꯆꯪꯈꯤꯕ ꯄꯩꯁꯥꯁꯦ ꯌꯥꯝ ꯍꯟꯗꯣꯔꯛꯂꯔꯣꯏꯗꯕꯅꯤ꯫ ꯑꯗꯨꯅ ꯃꯁꯤꯁꯨ ꯌꯥꯝ ꯌꯦꯡ ꯇꯧꯕ ꯇꯥꯏ꯫ ꯃꯤꯅ ꯐꯖꯕ ꯃꯣꯕꯥꯏꯜ ꯄꯥꯏꯔꯦ, ꯑꯩꯁꯨ ꯄꯥꯏꯗ ꯌꯥꯗꯦ꯫ ꯃꯤꯅ ꯐꯖꯕ ꯐꯤ ꯁꯦꯠꯂꯦ, ꯑꯩꯁꯨ ꯁꯦꯠꯇ ꯌꯥꯗꯦ꯫ EMIꯗ ꯃꯣꯕꯥꯏꯜ ꯂꯧꯕ, ꯑꯁꯨꯝꯅ ꯃꯥꯏꯀ꯭ꯔꯣ ꯐꯥꯏꯅꯥꯟꯁꯇꯒꯤ ꯁꯦꯟ ꯂꯧꯕ, ꯄꯨꯔꯨꯕ, ꯑꯁꯨꯝ ꯇꯧꯗꯨꯅ ꯑꯩꯈꯣꯏ ꯌꯥꯝ ꯁꯥꯊꯤꯅ ꯋꯥꯕ ꯅꯪꯕ ꯌꯥꯎꯏ꯫ ꯍꯧꯖꯤꯛꯀꯤ ꯃꯇꯝꯗ ꯏꯚꯦꯟ ꯃꯤꯁꯤꯡ ꯀꯣꯏꯕ ꯆꯠꯄꯒꯤꯗꯃꯛ ꯂꯣꯟ ꯂꯧꯔꯒ ꯆꯠꯅꯕ ꯌꯥꯎꯏ꯫ EMI ꯍꯥꯏꯗꯨꯅ ꯑꯃ ꯊꯣꯔꯛꯂꯤꯁꯦ ꯆꯥꯎꯔꯕ ꯇ꯭ꯔꯦꯞ ꯑꯃꯅꯤ꯫ ꯉꯁꯤꯒꯤ ꯃꯇꯝꯗ EMIꯗ ꯄꯤꯔꯤꯕ ꯂꯣꯟꯁꯤꯡ ꯃꯆꯥꯁꯤꯡ ꯑꯁꯦ ꯏꯟꯇꯔꯦꯁ ꯌꯥꯝꯅ ꯋꯥꯡꯉꯤ ꯍꯥꯏꯔꯤ꯫ ꯏꯚꯦꯟ 40% ꯐꯥꯎꯕꯗ ꯌꯧꯏꯁꯤꯅꯤ꯫ ꯀ꯭ꯔꯦꯗꯤꯠ ꯀꯥꯔꯗ ꯊꯝꯕ ꯌꯥꯏ, ꯑꯗꯨꯕꯨ ꯇꯥꯏꯃꯤꯡꯗ ꯄꯤꯕ ꯉꯝꯗ꯭ꯔꯕꯗꯤ ꯃꯁꯤ ꯌꯨꯁ ꯇꯧꯗꯕꯅ ꯐꯩ꯫ ꯑꯩꯅ ꯇꯥꯟꯕꯅ ꯈꯖꯤꯛ, ꯈꯔꯆꯥꯅ ꯏꯟꯖꯤꯅꯤꯌꯥꯔ ꯑꯃꯒꯨꯝ ꯕꯥꯄꯨ ꯑꯃꯒꯨꯝ ꯇꯧꯕ ꯇꯥꯔꯒꯗꯤ ꯁꯤꯕ ꯇꯥꯕꯅꯤ꯫ ꯃꯤꯅ ꯍꯥꯏꯒꯦ ꯍꯥꯏꯖꯅꯤ, ꯈꯔꯆꯥ ꯄꯤꯛꯊꯍꯟꯒꯗꯕꯅꯤ, ꯂꯤꯛꯊꯍꯟꯒꯗꯕꯅꯤ꯫ ꯑꯅꯤꯁꯨꯕꯅ, ꯗꯦꯞꯇꯒꯤ ꯍꯤꯡꯕꯒꯤ ꯃꯔꯝ ꯑꯃꯅ ꯑꯩꯈꯣꯏꯅ ꯂꯣꯟ ꯂꯧꯔꯤꯁꯦ ꯃꯁꯤꯒꯤ ꯁꯥꯏꯀꯦꯜ ꯑꯃ ꯑꯣꯇꯣꯃꯦꯇꯤꯛ ꯑꯣꯏꯈꯤꯁꯤꯅꯤ, ꯔꯣꯇꯦꯁꯟ ꯑꯃ ꯑꯣꯏꯈꯤꯁꯤꯅꯤ꯫ ꯂꯣꯟ ꯑꯃ ꯆꯠꯊꯔꯤꯉꯩ ꯃꯗꯨ ꯁꯤꯡꯕ ꯋꯥꯔꯛꯇꯨꯅ ꯂꯣꯟ ꯑꯃ ꯂꯧꯕ, ꯑꯃꯗꯨ ꯑꯃꯨꯛ ꯁꯤꯡꯈꯤꯕ, ꯑꯁꯨꯝꯅ ꯃꯊꯪ ꯃꯊꯪ ꯇꯧꯗꯅ ꯅꯣꯡꯃꯗꯤ ꯃꯥꯏꯅꯁ ꯑꯣꯏꯈꯤꯕꯒꯤ ꯆꯥꯟꯁ ꯂꯩ, ꯕꯦꯡꯀ꯭ꯔꯞꯁꯤ ꯑꯣꯏꯈꯤ꯫ ꯑꯗꯨꯅ ꯌꯥꯔꯒꯗꯤ ꯂꯣꯟ ꯂꯧꯕꯁꯦ ꯀꯝꯄ꯭ꯂꯤꯠꯂꯤ ꯇꯣꯛꯅꯕ ꯍꯣꯠꯅꯒꯗꯕꯅꯤ꯫ ꯌꯦꯁ, ꯎꯄꯥꯏ ꯂꯩꯇꯕ ꯇꯥꯟꯖꯥ ꯂꯥꯛꯇꯕꯁꯨ ꯅꯠꯇꯦ ꯃꯤꯑꯣꯏꯕꯒꯤ ꯄꯨꯟꯁꯤꯗ꯫ ꯈꯨꯗꯝ ꯑꯣꯏꯅ ꯅꯥꯕ ꯌꯦꯛꯄ, ꯂꯨꯍꯣꯡꯕ, ꯏꯃꯥꯔꯖꯦꯟꯁꯤ, ꯃꯁꯤꯒꯤ ꯇꯥꯟꯖꯥꯁꯤꯗ ꯂꯣꯟ ꯂꯧꯔꯁꯨ ꯈꯖꯤꯛ ꯂꯧꯕ, ꯑꯣꯏꯒꯗꯕꯗ ꯂꯧꯕ, ꯍꯦꯟꯅ ꯂꯧꯗꯕ, ꯑꯗꯨꯒ ꯌꯥꯔꯒꯗꯤ ꯃꯔꯤ ꯃꯇꯥ ꯃꯔꯨꯞ ꯃꯄꯥꯡꯗꯒꯤ ꯂꯧꯁꯤꯜꯂꯨꯕ, ꯑꯗꯨꯒ ꯃꯈꯣꯏꯒꯤ ꯁꯦꯟꯗꯣ ꯇꯥꯏꯝꯂꯤ ꯁꯤꯡꯅꯕ ꯍꯣꯠꯅꯕꯤꯕ, ꯆꯤꯟꯊꯤꯗꯕ, ꯊꯕꯛ ꯁꯨꯕ ꯂꯦꯞꯇꯕ, ꯃꯁꯤ ꯇꯉꯥꯏ ꯐꯗꯦ꯫ ꯑꯦꯅꯤꯍꯥꯎ, ꯑꯩꯈꯣꯏ ꯂꯣꯟꯒꯤ ꯂꯥꯡꯗꯒꯤ ꯍꯤꯡꯅꯕ ꯍꯣꯠꯅꯕ ꯇꯥꯏ꯫ ꯊꯕꯛ ꯇꯧꯔꯦ ꯀꯥꯏꯅ ꯂꯣꯟ ꯂꯧꯕꯅ ꯇꯞꯅ ꯇꯞꯅ ꯃꯗꯨ ꯇꯣꯟꯁꯤꯟꯗꯨꯅ ꯌꯥꯝꯁꯤꯟꯗꯨꯅ ꯊꯥ ꯑꯃꯒꯤ ꯇꯂꯕ ꯌꯨꯝ ꯌꯧꯕ ꯉꯝꯗꯕ ꯃꯤ ꯀꯌꯥ ꯂꯩꯇꯕ ꯅꯠꯇꯦ꯫ ꯏꯚꯦꯟ ꯂꯣꯟ ꯌꯥꯝꯃꯟꯈꯤꯗꯨꯅ ꯁꯤꯡꯕ ꯉꯝꯗꯕꯗꯒꯤ ꯁꯨꯁꯥꯏꯠ ꯇꯧꯗꯨꯅ ꯁꯤꯡꯕ ꯃꯤ ꯌꯥꯎꯈ꯭ꯔꯕꯅꯤ꯫ ꯑꯗꯨꯅ ꯌꯥꯝꯅ ꯈꯟꯊꯔꯒ ꯆꯠꯄ ꯑꯃ ꯆꯪꯉꯤ꯫ ꯁꯦꯟ ꯇꯥꯟꯕ ꯂꯤꯒꯦꯂꯤ ꯃꯗꯨꯁꯨ ꯇꯥꯟꯒꯗꯕꯅꯤ, ꯑꯗꯨꯒ ꯆꯥꯡ ꯅꯥꯏꯅ ꯂꯤꯛꯅ ꯈꯔꯆꯥ ꯇꯧꯕ, ꯑꯟꯅꯦꯁꯦꯁꯔꯤ ꯀ꯭ꯔꯦꯗꯤꯠ ꯀꯥꯔꯗ ꯌꯨꯁ ꯇꯧꯗꯕ, ꯂꯣꯟ ꯃꯊꯪ ꯃꯊꯪ ꯂꯧꯕꯒꯤ ꯍꯩꯅꯕꯤ ꯑꯁꯤꯗꯒꯤ ꯍꯤꯡꯅꯕ ꯂꯥꯛꯅꯕ, ꯃꯁꯤꯗꯒꯤ ꯌꯥꯡꯅ ꯍꯟꯗꯣꯛꯅꯕ ꯍꯣꯠꯅꯕ, ꯅꯠꯇ꯭ꯔꯗꯤ ꯃꯤꯒꯤ ꯁꯨꯗ ꯏꯟꯇꯔꯦꯁ ꯁꯤꯡꯕꯗ ꯏꯆꯥ ꯏꯁꯨ ꯏꯃꯨꯡ ꯃꯅꯨꯡꯒꯤ ꯄꯣꯠ ꯑꯃ ꯂꯩꯕ ꯉꯝꯗꯕꯒꯤ ꯐꯤꯕꯝ ꯂꯥꯛꯏ꯫ ꯑꯗꯨꯒ ꯁꯦꯚꯤꯡ ꯇꯧꯕ ꯌꯥꯝꯅ ꯏꯝꯄꯣꯔꯇꯦꯟꯅꯤ, ꯕꯠ ꯁꯦꯚꯤꯡ ꯑꯗꯨꯒꯨꯝꯕ ꯃꯐꯝꯗ ꯇꯧꯕ ꯇꯥꯏ꯫ ꯃꯗꯨꯒꯤ ꯀꯝꯄꯅꯤ ꯑꯣꯔ ꯏꯟꯁꯇꯤꯇ꯭ꯌꯨꯠ ꯑꯗꯣ ꯌꯥꯝꯅ ꯁꯦꯀ꯭ꯌꯣꯔ ꯑꯣꯏꯕ, ꯃꯥꯡꯂꯣꯏꯗꯕ ꯑꯃ ꯑꯣꯏꯕ ꯇꯉꯥꯏ ꯐꯗꯦ꯫ ꯃꯁꯤ ꯑꯩꯁꯨ ꯉꯝꯖꯗꯦ, ꯑꯗꯨꯕꯨ ꯑꯦꯛꯁꯄꯥꯔꯠꯁꯤꯡꯅ ꯑꯁꯨꯝꯅ ꯇꯧ ꯍꯥꯏꯔꯤ, ꯑꯩꯁꯨ ꯇꯧꯅꯕ ꯍꯣꯠꯅꯒꯦ꯫ ꯑꯗꯨꯒ ꯃꯁꯤꯒꯤ ꯂꯥꯡ ꯑꯁꯤꯗꯒꯤꯅꯦ ꯍꯤꯡꯗ ꯌꯥꯗꯦ꯫ ꯏꯚꯟ EMIꯒꯤ ꯂꯥꯡꯗꯒꯤ ꯍꯤꯡꯒꯗꯕꯅꯤ, EMIꯒꯤ ꯂꯥꯡꯗꯒꯤ꯫